ꯃꯊꯪꯗ ꯂꯥꯛꯆꯔꯤꯕ ꯆꯦꯞꯇꯔ ꯑꯁꯤꯗꯤ ꯆꯤꯡꯒꯣꯏ ꯕꯥꯔꯨꯅꯤ. ꯊꯥ ꯁꯤꯔꯝꯗꯥꯏ ꯑꯍꯤꯡꯅꯤ. ꯃꯍꯧꯁꯥꯅ ꯊꯥ ꯁꯤꯔꯝꯗꯥꯏ ꯑꯍꯤꯡ ꯑꯁꯦ ꯌꯥꯝꯅ ꯁꯨꯛꯏ ꯑꯃꯁꯨꯡ ꯆꯤꯛꯏ. ꯀꯩꯒꯨꯝꯕꯁꯨꯡ ꯑꯁꯤꯒꯤ ꯑꯍꯤꯡ ꯑꯁꯤꯗꯤ ꯑꯌꯨꯛ ꯂꯥꯏꯔꯦꯝꯕꯤꯅ ꯉꯟꯅ ꯍꯧꯒꯠꯇꯨꯅ ꯕꯥꯔꯨꯅꯤ ꯃꯍꯥꯗꯦꯕꯗ ꯂꯩꯁꯤ ꯂꯩꯊꯣꯟꯕ ꯍꯧꯔ ꯃꯥꯜꯂꯦ. ꯑꯍꯤꯡꯒꯤ ꯁꯔꯨꯛ ꯊꯨꯅ ꯍꯧꯈ꯭ꯔꯦ. ꯅꯣꯡꯄꯣꯛ ꯊꯪꯕ ꯑꯇꯤꯌꯥꯗ ꯆꯤꯡꯅ ꯍꯨꯝꯗꯣꯛꯂꯕ ꯊꯕꯥ ꯀꯧꯕ ꯊꯋꯥꯟꯃꯤꯆꯥꯛꯅ ꯑꯃꯝꯕꯒꯤ ꯁꯔꯨꯛ ꯈꯔ ꯀꯣꯛꯍꯟꯕ ꯍꯧꯈ꯭ꯔꯦ. ꯑꯍꯤꯡꯒꯤ ꯑꯆꯤꯛꯄ ꯅꯝꯊꯠꯇꯨꯅ ꯂꯩꯔꯛ ꯈꯨꯜꯂꯛ ꯄꯨꯝꯅꯃꯛ ꯋꯥ ꯋꯥ ꯅꯤꯟꯅꯔꯛꯂꯦ. ꯌꯥꯍꯧ ꯉꯟꯕ ꯎꯆꯤꯅꯥꯁꯤꯡꯅ ꯎꯆꯦꯛ ꯈꯣꯡꯕ ꯍꯧꯔꯛꯂꯦ. ꯃꯤ ꯄꯨꯝꯅꯃꯛ ꯂꯥꯏ ꯈꯨꯔꯨꯝꯕ ꯆꯠꯀꯗꯕꯒꯤ ꯉꯝꯅ ꯊꯧꯔꯥꯡ ꯇꯧꯅꯈ꯭ꯔꯦ. ꯀꯅꯥꯅ ꯃꯔꯨꯞ ꯃꯄꯥꯡ ꯀꯧꯅꯔꯤ. ꯃꯌꯥꯝꯅ ꯂꯥꯡꯕꯗ ꯇꯨꯝꯕ ꯀꯥꯏꯔꯗꯨꯅ ꯑꯉꯥꯡ ꯄꯤꯁꯛꯁꯤꯡꯁꯨ ꯍꯧꯒꯠꯈꯔꯦ. ꯑꯩꯁꯨ ꯆꯠꯀꯅꯤ ꯍꯥꯏꯅ ꯀꯞꯄ ꯍꯧꯅꯔꯛꯂꯦ. ꯃꯇꯧ ꯑꯁꯨꯝ ꯇꯧꯅ ꯃꯐꯝ ꯄꯨꯝꯅꯃꯛꯇ ꯄꯨꯝꯅꯤꯟ ꯅꯤꯟꯅꯈ꯭ꯔꯦ. ꯂꯝꯕꯤꯗ ꯃꯤꯅ ꯀ꯭ꯔꯛ ꯀ꯭ꯔꯛ ꯏꯟꯅꯈ꯭ꯔꯦ. ꯃꯇꯝ ꯑꯁꯤꯗ ꯁꯁꯤꯅ ꯇꯨꯝꯕꯗꯒꯤ ꯏꯐꯤꯡ ꯐꯤꯡꯅ ꯍꯧꯒꯠꯇꯨꯅ ꯊꯦꯡꯈꯔꯦ ꯍꯥꯏꯅ ꯕꯤꯔꯦꯟꯒꯤ ꯃꯌꯨꯝꯗ ꯆꯦꯟꯈꯔꯦ. ꯃꯇꯝ ꯑꯗꯨꯗ ꯕꯤꯔꯦꯟꯗꯤ ꯅꯥꯈꯣꯛꯇꯨꯅ ꯇꯨꯝꯗꯨꯅ ꯂꯩꯔꯝꯃꯤ. ꯁꯁꯤꯅ ꯊꯣꯡꯗ ꯍꯟꯅ ꯗꯪ ꯗꯪ ꯊꯤꯟꯕ ꯍꯧꯔꯛꯂꯦ. ꯃꯊꯪ ꯍꯧꯒꯠꯅꯔꯛꯇꯨꯅ ꯏꯔꯨꯖ ꯃꯥꯏꯊꯕ ꯂꯣꯏꯅꯈꯔꯦ. ꯕꯤꯔꯦꯟꯅꯦ, ꯁꯁꯤꯅꯦ, ꯊꯝꯕꯥꯜ ꯁꯅꯥꯅꯦ ꯑꯍꯨꯝꯃꯛ ꯅꯣꯡꯃꯥꯏꯖꯤꯡ ꯇꯝꯅ ꯖꯇ꯭ꯔꯥ ꯇꯧꯈ꯭ꯔꯦ. ꯃꯇꯝ ꯑꯗꯨꯗꯗꯤ ꯅꯣꯡꯄꯣꯛ ꯊꯪꯕ ꯃꯥꯏꯀꯩꯗ ꯅꯣꯡꯃꯥꯏꯖꯤꯡꯒꯤ ꯃꯔꯨꯝꯗ ꯅꯨꯃꯤꯠꯅ ꯇꯔꯪ ꯇꯔꯪ ꯍꯨꯝꯗꯣꯔꯛꯂꯦ. ꯂꯝꯕꯤꯗ ꯑꯁꯨꯝ ꯆꯠꯄ ꯃꯤ ꯄꯨꯝꯅꯃꯛꯇꯤ ꯄꯨꯛꯅꯤꯡ ꯃꯀꯥ ꯂꯥꯝꯃꯤ. ꯀꯔꯤꯒꯨꯝꯕꯁꯨꯡ ꯕꯤꯔꯦꯟꯒꯤ ꯄꯨꯛꯅꯤꯡꯗꯗꯤ ꯀꯌꯥ ꯃꯀꯥ ꯂꯥꯝꯈꯤꯗ꯭ꯔꯦ. ꯀꯔꯤꯒꯨꯝꯕ ꯄꯣꯠ ꯑꯃꯇꯪ ꯆꯤꯊꯍꯧꯕꯒꯨꯝ, ꯇꯥꯍꯧꯕꯒꯨꯝ, ꯋꯥꯠꯄꯒꯨꯝ ꯅꯤꯡꯀꯣꯛ ꯇꯧꯕ ꯍꯧꯔꯛꯂꯦ. ꯑꯃꯔꯣꯝꯗ ꯁꯁꯤꯅ ꯆꯠꯄ ꯄꯥꯡꯗꯦ ꯆꯦꯟꯈꯠꯂꯛꯎꯅꯦ ꯍꯥꯏꯅ ꯆꯩꯕ ꯂꯥꯛꯅꯔꯤ. ꯑꯁꯨꯝ ꯇꯧꯅ ꯅꯣꯡꯃꯥꯏꯖꯤꯡ ꯆꯤꯡꯁꯥꯡ ꯄꯔꯦꯡ ꯅꯛꯁꯤꯜꯂꯛꯂꯦ. ꯑꯁꯪꯕ ꯍꯨꯞꯅ ꯀꯨꯞꯂꯕ ꯄꯥꯠ ꯂꯣꯛꯇꯒꯤ ꯊꯥꯛ ꯅꯥꯏꯅ ꯆꯦꯟꯊꯔꯛꯂꯤꯕ ꯏꯁꯤꯡ ꯏꯆꯦꯜ ꯃꯆꯤ ꯈꯨꯗꯤꯡꯗ ꯕꯁꯟꯇ ꯍꯧꯒꯠꯂꯛꯄꯒꯤ ꯅꯧꯅ ꯌꯦꯅꯤꯡ ꯍꯨꯜꯂꯛꯂꯕ ꯊꯩꯕꯣꯡ ꯍꯩꯅꯧꯅꯆꯤꯡꯕ ꯎꯄꯥꯜ ꯂꯩꯃꯥꯏꯊꯛꯇ ꯅꯦꯝꯅ ꯍꯧꯔꯤꯕ ꯂꯩꯄꯥꯛꯂꯩ, ꯀꯣꯝꯕꯤꯔꯩ, ꯂꯃꯩ ꯆꯥꯛꯈ꯭ꯔꯕꯒꯤ ꯃꯇꯨꯡꯗ ꯏꯅꯧ ꯅꯧꯅ ꯆꯣꯡꯈꯠꯂꯛꯄ ꯑꯁꯪꯕ ꯍꯩꯅꯧ ꯃꯔꯛꯇ ꯎꯊꯨꯝꯅ ꯇꯨꯝ ꯈꯣꯡꯂꯛꯂꯤꯕ ꯅꯨꯡꯁꯤꯠꯅ ꯂꯤꯔꯤ ꯁꯤꯔꯛꯄꯗ ꯈꯔ ꯍꯥꯏ ꯍꯨꯝꯗꯨꯅ ꯂꯦꯡ ꯆꯠꯄꯒꯨꯝ ꯎꯔꯤꯕ ꯆꯤꯡꯃꯥꯏꯊꯛꯇ ꯍꯧꯔꯤꯕ ꯍꯧꯅ ꯗ꯭ꯔꯤꯁ ꯄꯨꯝꯅꯃꯛ ꯑꯁꯦ ꯕꯤꯔꯦꯟꯒꯤ ꯄꯨꯛꯅꯤꯡꯗ ꯅꯨꯡꯉꯥꯏꯕꯒꯤ ꯃꯍꯨꯠꯇ ꯑꯋꯥꯕ ꯍꯥꯞꯀꯠꯈꯔꯦ. ꯑꯁꯨꯝ ꯇꯧꯅ ꯃꯥꯏꯊꯣꯡ ꯂꯥꯡꯁꯤꯟꯅ ꯇꯨꯃꯤꯟꯅ ꯆꯠꯂꯛꯄꯗ ꯈꯪꯍꯧꯗꯅ ꯐꯩꯖꯣꯡꯒꯤ ꯃꯆꯤ ꯈꯔꯗ ꯇꯤꯡꯈꯪꯅ ꯄꯟꯈꯔꯦ. ꯍꯟꯅ ꯌꯦꯡꯂꯛꯄꯗ ꯀꯥꯛꯌꯦꯜ ꯈꯨꯖꯤꯜ ꯃꯔꯛꯇ ꯖꯥꯇꯤ ꯀꯨꯞꯄꯤ ꯁꯥꯠꯂꯝꯃꯤ. ꯇꯥꯡꯖꯕ ꯍꯥꯏꯕ ꯑꯁꯦ ꯎꯔꯤꯒꯤ ꯃꯍꯧꯁꯥꯅꯤꯅꯦ ꯍꯥꯏꯕ ꯈꯜꯂꯨꯗꯨꯅ ꯃꯕꯨꯡ ꯃꯧꯄ꯭ꯋꯥ ꯀꯅꯥꯁꯨ ꯂꯩꯇ꯭ꯔꯕꯤ ꯎꯔꯤꯒꯤ ꯄꯥꯟꯗꯝꯒꯨꯝꯂꯕꯤ ꯎꯔꯤꯔꯩꯒꯤꯗꯃꯛ ꯃꯄꯨꯛꯅꯤꯡꯗ ꯊꯣꯏꯗꯣꯛꯅ ꯋꯥꯈꯔꯦ. ꯇꯤꯡꯈꯪ ꯄꯥꯝꯕꯤꯁꯨ ꯖꯥꯇꯤ ꯀꯨꯞꯄꯤ ꯌꯦꯠꯍꯜꯂꯤ. ꯃꯤ ꯑꯣꯏꯅ ꯄꯣꯛꯇꯨꯅꯁꯨ ꯆꯪꯖꯔꯛꯂꯕꯤ ꯅꯨꯄꯤꯃꯆꯥ ꯑꯃꯕꯨ ꯃꯅꯤꯡ ꯊꯨꯡꯍꯟꯕ ꯉꯝꯗ꯭ꯔꯦ ꯍꯥꯏꯅ ꯃꯊꯟꯇ ꯅꯤꯟꯗꯥ ꯇꯧꯔꯦ. ꯆꯨꯝꯅ ꯍꯥꯏꯔꯕꯗ ꯕꯤꯔꯦꯟꯒꯤ ꯂꯩꯒꯨꯝꯅ ꯊꯣꯠꯂꯕ ꯊꯃꯣꯏꯅꯨꯡꯗ ꯅꯨꯡꯁꯤꯕ ꯇꯤꯜ ꯑꯗꯨ ꯆꯪꯗꯨꯅ ꯆꯤꯛꯄ ꯍꯧꯈ꯭ꯔꯦ. ꯕꯤꯔꯦꯟꯅ ꯈꯜꯂꯦ, ꯏꯀꯥꯏꯊꯤꯕꯤꯒꯤ ꯃꯔꯛꯇ ꯄꯣꯛꯂꯕꯤ ꯑꯌꯨꯛ ꯑꯉꯟꯕꯗ ꯁꯥꯠꯄ ꯃꯥꯂꯤꯀꯥꯒꯨꯝꯅ ꯅꯧꯔꯕꯤ ꯎꯔꯤꯔꯩ ꯑꯗꯣ ꯂꯥꯏ ꯈꯨꯔꯝꯕ ꯂꯥꯛꯂꯤꯒꯗ꯭ꯔꯥ ꯂꯥꯛꯂꯤꯔꯣꯏꯗ꯭ꯔꯥ ꯄꯨꯕꯤꯅꯕ ꯂꯩꯇꯗꯨꯅ ꯁꯪꯒꯨꯗꯒꯤ ꯆꯤꯊꯍꯧꯔꯕ ꯎꯆꯦꯛ ꯂꯥꯃꯩꯒꯨꯝꯅ ꯃꯊꯟꯇ ꯀꯞꯇꯨꯅ ꯂꯩꯍꯧꯔꯕ꯭ꯔꯥ ꯑꯃꯗꯤ ꯑꯔꯦꯞꯄ ꯈꯪꯗꯕꯅ ꯊꯧꯅꯥ ꯐꯕ ꯉꯝꯗ꯭ꯔꯕ ꯕꯤꯔꯦꯟ ꯑꯩꯕꯨ ꯉꯥꯏꯗꯨꯅ ꯂꯩꯍꯧꯔꯕꯔꯥ? ꯂꯝꯕꯤꯗ ꯑꯁꯨꯛ ꯌꯥꯝꯅ ꯆꯠꯂꯤꯕ ꯄꯥꯈꯪ ꯅꯨꯔꯥ ꯃꯌꯥꯝ ꯑꯁꯤꯕꯨ ꯑꯩꯒꯤ ꯏꯃꯤꯠꯇ ꯏꯍꯥꯡ ꯍꯥꯡꯅ ꯎꯔꯤ ꯑꯃꯁꯨꯡ ꯀꯩꯊꯦꯜꯗ ꯂꯥꯏ ꯐꯗꯤꯕꯤ ꯃꯌꯥꯝ ꯌꯣꯟꯕꯒꯨꯝ ꯎꯔꯤ. ꯀꯔꯤꯒꯨꯝꯕꯁꯨꯡ ꯎꯔꯤꯔꯩ ꯑꯗꯨꯇꯪ ꯌꯥꯎꯔꯝꯂꯕꯗꯤ ꯂꯝꯕꯤ ꯑꯁꯤ ꯏꯊꯟ ꯊꯟꯒꯗꯕꯅꯤ. ꯋꯥꯈꯜ ꯄꯨꯝꯅꯃꯛ ꯑꯁꯤ ꯇꯧꯅ ꯆꯤꯡꯒꯣꯏ ꯇꯨꯔꯦꯜ ꯌꯧꯔꯛꯂꯦ. ꯂꯥꯏ ꯈꯨꯔꯝꯕ ꯆꯠꯅꯔꯤꯕ ꯃꯤ ꯄꯨꯝꯅꯃꯛ ꯑꯗꯣ ꯆꯤꯡꯒꯣꯏ ꯇꯨꯔꯦꯜꯒꯤ ꯃꯐꯝꯗ ꯏꯔꯨꯖꯅꯔꯤ. ꯀꯅꯥꯅ ꯏꯔꯨꯖꯕ ꯂꯣꯏꯔꯗꯨꯅ ꯆꯦꯡ ꯊꯣꯏꯗꯤꯡꯅꯆꯤꯡꯕ ꯇꯔꯄꯣꯟ ꯀꯠꯂꯤ. ꯅꯨꯡꯒꯥꯏ ꯃꯔꯛꯇ ꯋꯥ ꯂꯥꯎꯅ ꯆꯦꯜꯂꯤꯕ ꯇꯔꯨꯕ ꯆꯤꯡꯒꯣꯏ ꯏꯁꯤꯡ ꯄꯨꯝꯅꯃꯛ ꯄꯨꯝꯅꯩ ꯅꯩꯈ꯭ꯔꯦ. ꯃꯌꯥꯝꯅ ꯇꯔꯄꯟ ꯀꯠꯂꯛꯄꯗꯒꯤ ꯆꯦꯡ ꯊꯣꯏꯗꯤꯡ ꯂꯩ ꯁꯨꯅꯆꯤꯡꯕ ꯃꯆꯤ ꯃꯆꯩꯗ ꯄꯩꯗꯨꯅ ꯂꯩꯈꯔꯦ. ꯆꯤꯡꯒꯣꯏꯒꯤ ꯄꯤꯛꯂꯕ ꯏꯁꯤꯡ ꯏꯆꯦꯜ ꯑꯗꯣ ꯂꯩꯒꯤ ꯏꯆꯦꯜ ꯑꯣꯏꯈꯔꯦ. ꯃꯄꯥꯟꯗ ꯁꯤꯡꯅꯥꯡꯅꯆꯤꯡꯕ ꯍꯧꯔꯝꯕ ꯑꯗꯨꯁꯨ ꯄꯨꯡꯀꯣꯛ ꯀꯣꯛꯈꯔꯦ. ꯈꯣꯏꯅ ꯆꯦꯜꯂꯤꯕ ꯆꯤꯡꯒꯣꯏ ꯑꯗꯨꯒꯤ ꯃꯄꯥꯜ ꯑꯅꯤꯃꯛꯇ ꯃꯤꯅ ꯈꯣꯏꯅ ꯄꯔꯦꯡ ꯂꯦꯡꯈꯔꯦ. ꯃꯇꯝ ꯑꯗꯨꯗ ꯕꯤꯔꯦꯟ ꯈꯣꯏꯁꯨ ꯏꯔꯨꯖꯗꯨꯅ ꯇꯔꯄꯟꯅꯆꯤꯡꯕ ꯀꯠꯄ ꯂꯣꯏꯈꯔꯦ. ꯃꯐꯝ ꯑꯗꯨꯗꯒꯤ ꯈꯨꯔꯕ ꯂꯝꯕꯤ ꯑꯃ ꯃꯩꯔꯝ ꯄꯥꯡꯅ ꯍꯥꯏꯖꯤꯟꯈ꯭ꯔꯤ. ꯂꯝꯕꯤ ꯑꯗꯨꯒꯤ ꯃꯇꯨꯡ ꯏꯟꯅ ꯃꯤ ꯄꯨꯝꯅꯃꯛ ꯆꯪꯁꯤꯟꯅꯔꯤ. ꯕꯤꯔꯦꯟꯒꯤ ꯀꯥꯡꯕꯨꯅ ꯆꯤꯡꯈꯥꯡ ꯍꯦꯛ ꯌꯧꯕꯗ ꯅꯨꯃꯤꯠ ꯌꯨꯡꯕ ꯃꯇꯝ ꯌꯧꯔꯦ.
mafam ase yaurakpada numiki maisana yerakpani lambi sangna chalakpagi warakpani asina ayamba pangal sonbi singdi maisa langba anaubo unagumna pathaba horakle khara changsilaga jatrik singduna bam bam laurakle birena hangana yangkhatkibada lambi adu ngamlaba chingthakta haigakhri haina ure amasung madugi matungda mi punama uri wari pai yuna kakhatnari kudong thiba lambi ni ware haiduna ngahakang pothaba yaba mafamsu nate chinggi chingkhang yoksilakpa matamdadi angamba ching kabada choktabagi pangal sonbi sing adu ikai ki hundoktuna mabung mokwa nate haibagi wakal tawduna urina nangnaba upanda yechabagum manakta leiramba pakhang singda piji phina yanba honarakle birena masung sasina thambal sanagi khujeng nama paraduna angamba chingthakta kakhatlingai matanda kanagumba nupi macha amatang birengi matung oina piji da hek yale birena hek yengkhibada ina phina mamit mamai khumjinduna nupi macha amana magi piji da yaliba du ure birena yengthorakpada mahousana ikai thibi oibana ngamkhai leitana waduna su piji hek thadoi adu urabada biren hairei mahousana tangjabi oina poklabada tangjabagi maram kari kai ningai lei bage changsilau nangi khujeng paiduna aina ngamba makai angamba lambi asida singkhatke nupimchaduna khumlei lengdaba upana lengle tangjabi urina leptuna lehore tangjabi ni haiduna sumatam leiba khibikta tangjaduna ta leiba natene yengbiu angamba chingi lambi da horiba uri sing asigi matengna asuk yamba jatri punama mahadevagi kuya phanggadoribani asi hairamloga nupimcha adu mayam marak aduda machi amada leisinkhre birena masak munna udra basu makol tarabada masak khangladuna kadaida leikrage haiduna ngahaktang leptuna yenglingaida mi marol hengakhiduna sasi amasung thambal sanabu uba phangkhidre amaromda nupi macha adusu uba phangkhidre mathanata leptuna lehore ata ngasida chapter asi loisanjare